ꯃꯅꯤꯄꯨꯔꯒꯤ ꯆꯤꯡ ꯑꯃꯁꯨꯡ ꯇꯝꯄꯥꯛꯀꯤ ꯃꯐꯝꯁꯤꯡꯗ ꯁꯦꯀ꯭ꯌꯨꯔꯤꯇꯤ ꯐꯣꯔꯁꯁꯤꯡꯅ ꯊꯤꯕ ꯍꯨꯝꯕꯒꯤ ꯊꯕꯛ ꯂꯦꯞꯄ ꯂꯩꯇꯅ ꯆꯠꯊꯔꯛꯄꯗ ꯇꯣꯉꯥꯟ ꯇꯣꯉꯥꯟꯕ ꯃꯐꯝꯁꯤꯡꯗꯒꯤ ꯈꯨꯠꯁꯨ ꯈꯨꯠꯂꯥꯏ ꯀꯌꯥ ꯐꯥꯒꯠꯄ ꯉꯝꯂꯦ ꯍꯥꯏꯔꯤ꯫ ꯁꯦꯀ꯭ꯌꯨꯔꯤꯇꯤ ꯐꯣꯔꯁꯁꯤꯡꯅ ꯁꯔꯆ ꯑꯣꯄꯔꯦꯁꯟ ꯆꯠꯊꯕ ꯀꯥꯡꯄꯣꯛꯄꯤ ꯗꯤꯁꯇ꯭ꯔꯤꯛꯀꯤ ꯆꯥꯉꯧꯕꯨꯡ ꯈꯨꯟꯗꯒꯤ ꯃꯦꯒꯥꯖꯤꯟ ꯌꯥꯎꯗꯕ 5.56 MM ꯏꯟꯁꯥꯁ ꯔꯥꯏꯐꯜ ꯑꯃ, ꯃꯦꯒꯥꯖꯤꯟ ꯌꯥꯎꯅ .22 ꯀꯟꯇ꯭ꯔꯤ ꯃꯦꯗ ꯄꯤꯁꯇꯣꯜ ꯑꯅꯤ, ꯁꯤꯡꯒꯜ ꯕꯣꯔ ꯔꯥꯏꯐꯜ ꯑꯅꯤ, ꯂꯣꯀꯦꯜ ꯃꯦꯗ 303 ꯔꯥꯏꯐꯜ ꯑꯃ, ꯍꯦꯟ ꯒ꯭ꯔꯦꯅꯦꯗ ꯗꯤꯐꯦꯛ ꯑꯅꯤ, ꯆꯥꯔꯖꯔ ꯌꯥꯎꯅ ꯕꯥꯏꯑꯣꯐꯦꯡ ꯍꯦꯟ ꯑꯃ, SLR magazine ꯑꯃ, 303 ꯂꯥꯏꯚ ꯔꯥꯎꯟ 15, 7.62 MM ꯂꯥꯏꯚ ꯔꯥꯎꯟ ꯑꯃ, 5.56 MM ꯏꯟꯁꯥꯁ ꯑꯦꯝꯇꯤ ꯀꯦꯁꯦꯁ 25, ꯁꯤꯡꯒꯜ ꯕꯣꯔ ꯑꯦꯝꯇꯤ ꯀꯦꯁꯦꯁ ꯇꯔꯦꯠ ꯑꯃꯗꯤ 7.62 MM ꯑꯦꯝꯇꯤ ꯀꯦꯁꯦꯁ 72 ꯐꯥꯒꯠꯂꯦ ꯍꯥꯏꯔꯤ꯫ ꯅꯥꯀꯜ ꯑꯃꯔꯣꯝꯗꯁꯨ 303 ꯔꯥꯏꯐꯜ ꯃꯣꯗꯤꯐꯥꯏ ꯑꯃ, ꯃꯦꯒꯥꯖꯤꯟ ꯌꯥꯎꯅ 9 MM ꯄꯤꯁꯇꯣꯜ ꯀꯟꯇ꯭ꯔꯤ ꯃꯦꯗ ꯑꯅꯤ, SBBL country ꯃꯦꯗ ꯑꯅꯤ, 22 ꯔꯥꯏꯐꯜ ꯀꯟꯇ꯭ꯔꯤ ꯃꯦꯗ ꯑꯃ, 5.56 MM ꯏꯟꯁꯥꯁ ꯂꯥꯏꯚ ꯔꯥꯎꯟ 47 ꯑꯃꯗꯤ 7.62 MM AK ꯂꯥꯏꯚ ꯔꯥꯎꯟ ꯑꯍꯨꯝ ꯑꯃꯁꯨ T ꯈꯣꯅꯣꯝꯐꯥꯏ ꯚꯤꯂꯦꯖ, ꯆꯨꯔꯆꯥꯟꯄꯨꯔ ꯗꯤꯁꯇ꯭ꯔꯤꯛꯇꯒꯤ ꯁꯦꯀ꯭ꯌꯨꯔꯤꯇꯤ ꯐꯣꯔꯁꯁꯤꯡꯅ ꯁꯔꯆ ꯑꯣꯄꯔꯦꯁꯟ ꯆꯠꯊꯕꯗ ꯐꯥꯒꯠꯄ ꯉꯝꯈ꯭ꯔꯦ꯫ ꯂꯣꯏꯅꯅ ꯃꯣꯡꯕꯨꯡ ꯚꯤꯂꯦꯖ, ꯕꯥꯂꯤꯖꯨꯔꯤ ꯑꯃꯗꯤ ꯖꯥꯔꯣꯜꯄꯣꯛꯄꯤ, ꯖꯤꯔꯤꯕꯥꯝ ꯗꯤꯁꯇ꯭ꯔꯤꯛꯇꯒꯤ ꯁꯦꯀ꯭ꯌꯨꯔꯤꯇꯤ ꯐꯣꯔꯁꯁꯤꯡꯅ ꯄ꯭ꯂꯦꯠ ꯑꯅꯤ ꯌꯥꯎꯅ BP ꯕꯦꯁ ꯃꯔꯤ, ꯃꯦꯒꯥꯖꯤꯟ ꯄꯥꯎꯆ ꯑꯃ, SLR ꯂꯥꯏꯚ ꯔꯥꯎꯟ ꯇꯔꯨꯛ ꯑꯃꯗꯤ ꯂꯥꯏꯚ ꯁꯤꯡꯒꯜ ꯕꯦꯔꯦꯜ ꯀꯥꯔꯇ꯭ꯔꯤꯖ ꯃꯉꯥ ꯐꯥꯒꯠꯂꯦ ꯍꯥꯏꯔꯤ꯫ ꯃꯅꯤꯄꯨꯔꯒꯤ ꯆꯤꯡ ꯑꯃꯁꯨꯡ ꯇꯝꯄꯥꯛꯀꯤ ꯃꯐꯝꯁꯤꯡꯗ ꯁꯦꯀ꯭ꯌꯨꯔꯤꯇꯤ ꯐꯣꯔꯁꯁꯤꯡꯅ ꯊꯤꯕ ꯍꯨꯝꯕꯒꯤ ꯊꯕꯛ ꯂꯦꯞꯄ ꯂꯩꯇꯅ ꯆꯠꯊꯔꯛꯄꯗ ꯇꯣꯉꯥꯟ ꯇꯣꯉꯥꯟꯕ ꯃꯐꯝꯁꯤꯡꯗꯒꯤ ꯈꯨꯠꯁꯨ ꯈꯨꯠꯂꯥꯏ ꯀꯌꯥ ꯐꯥꯒꯠꯄ ꯉꯝꯂꯦ ꯍꯥꯏꯔꯤ꯫ ꯁꯦꯀ꯭ꯌꯨꯔꯤꯇꯤ ꯐꯣꯔꯁꯁꯤꯡꯅ ꯁꯔꯆ ꯑꯣꯄꯔꯦꯁꯟ ꯆꯠꯊꯕ ꯀꯥꯡꯄꯣꯛꯄꯤ ꯗꯤꯁꯇ꯭ꯔꯤꯛꯀꯤ ꯆꯥꯉꯧꯕꯨꯡ ꯈꯨꯟꯗꯒꯤ ꯃꯦꯒꯥꯖꯤꯟ ꯌꯥꯎꯗꯕ 5.56 MM ꯏꯟꯁꯥꯁ ꯔꯥꯏꯐꯜ ꯑꯃ, ꯃꯦꯒꯥꯖꯤꯟ ꯌꯥꯎꯅ .22 ꯀꯟꯇ꯭ꯔꯤ ꯃꯦꯗ ꯄꯤꯁꯇꯣꯜ ꯑꯅꯤ, ꯁꯤꯡꯒꯜ ꯕꯣꯔ ꯔꯥꯏꯐꯜ ꯑꯅꯤ, ꯂꯣꯀꯦꯜ ꯃꯦꯗ 303 ꯔꯥꯏꯐꯜ ꯑꯃ, ꯍꯦꯟ ꯒ꯭ꯔꯦꯅꯦꯗ ꯗꯤꯐꯦꯛ ꯑꯅꯤ, ꯆꯥꯔꯖꯔ ꯌꯥꯎꯅ ꯕꯥꯏꯑꯣꯐꯦꯡ ꯍꯦꯟ ꯑꯃ, SLR magazine ꯑꯃ, 303 ꯂꯥꯏꯚ ꯔꯥꯎꯟ 15, 7.62 MM ꯂꯥꯏꯚ ꯔꯥꯎꯟ ꯑꯃ, 5.56 MM ꯏꯟꯁꯥꯁ ꯑꯦꯝꯇꯤ ꯀꯦꯁꯦꯁ 25, ꯁꯤꯡꯒꯜ ꯕꯣꯔ ꯑꯦꯝꯇꯤ ꯀꯦꯁꯦꯁ ꯇꯔꯦꯠ ꯑꯃꯗꯤ 7.62 mm ꯑꯦꯝꯇꯤ ꯀꯦꯁꯦꯁ 72 ꯐꯥꯒꯠꯂꯦ ꯍꯥꯏꯔꯤ꯫ ꯅꯥꯀꯜ ꯑꯃꯔꯣꯝꯗꯁꯨ 303 ꯔꯥꯏꯐꯜ ꯃꯣꯗꯤꯐꯥꯏ ꯑꯃ, ꯃꯦꯒꯥꯖꯤꯟ ꯌꯥꯎꯅ 9 mm ꯄꯤꯁꯇꯣꯜ ꯀꯟꯇ꯭ꯔꯤ ꯃꯦꯗ ꯑꯅꯤ, SBBL country ꯃꯦꯗ ꯑꯅꯤ, 22 ꯔꯥꯏꯐꯜ ꯀꯟꯇ꯭ꯔꯤ ꯃꯦꯗ ꯑꯃ, 5.56 mm ꯏꯟꯁꯥꯁ ꯂꯥꯏꯐ ꯔꯥꯎꯟ 47 ꯑꯃꯗꯤ 7.62 mm AK life round ꯑꯍꯨꯝ ꯑꯃꯁꯨ T ꯈꯣꯅꯣꯝꯐꯥꯏ ꯚꯤꯂꯦꯖ, ꯆꯨꯔꯆꯥꯟꯄꯨꯔ ꯗꯤꯁꯇ꯭ꯔꯤꯛꯇꯒꯤ ꯁꯦꯀ꯭ꯌꯨꯔꯤꯇꯤ ꯐꯣꯔꯁꯁꯤꯡꯅ ꯁꯔꯆ ꯑꯣꯄꯔꯦꯁꯟ ꯆꯠꯊꯕꯗ ꯐꯥꯒꯠꯄ ꯉꯝꯈ꯭ꯔꯦ꯫ ꯂꯣꯏꯅꯅ ꯃꯣꯡꯕꯨꯡ ꯚꯤꯂꯦꯖ, ꯕꯥꯂꯤꯖꯨꯔꯤ ꯑꯃꯗꯤ ꯖꯥꯔꯣꯜꯄꯣꯛꯄꯤ, ꯖꯤꯔꯤꯕꯥꯝ ꯗꯤꯁꯇ꯭ꯔꯤꯛꯇꯒꯤ ꯁꯦꯀ꯭ꯌꯨꯔꯤꯇꯤ ꯐꯣꯔꯁꯁꯤꯡꯅ ꯄ꯭ꯂꯦꯠ ꯑꯅꯤ ꯌꯥꯎꯅ BP ꯕꯦꯁ ꯃꯔꯤ, ꯃꯦꯒꯥꯖꯤꯟ ꯄꯥꯎꯆ ꯑꯃ, SLR life round ꯇꯔꯨꯛ ꯑꯃꯗꯤ ꯂꯥꯏꯐ ꯁꯤꯡꯒꯜ ꯕꯦꯔꯦꯜ ꯀꯥꯔꯇ꯭ꯔꯤꯖ ꯃꯉꯥ ꯐꯥꯒꯠꯂꯦ ꯍꯥꯏꯔꯤ꯫